ꯍꯦꯜꯂꯣ ꯃꯌꯥꯝ, ꯃꯌꯥꯝ ꯚꯤꯗꯤꯑꯣ ꯑꯅꯧꯕ ꯑꯃ ꯄꯨꯔ ꯂꯥꯛꯆꯔꯦ꯫ ꯃꯌꯥꯝ ꯀꯃꯦꯟ ꯔꯤꯄ꯭ꯂꯥꯏꯁꯨ ꯄꯤꯗꯕ ꯀꯨꯏꯔꯦ, ꯑꯗꯣ ꯌꯥꯝꯁꯨ ꯁꯥꯡꯗꯕꯤꯗ ꯀꯃꯦꯟ ꯈꯔ ꯄꯥꯊꯣꯛꯆꯔꯛꯀꯦꯕꯀꯣ꯫ ꯑꯩꯒꯤ ꯃꯃꯥꯡꯒꯤ ꯚꯤꯗꯤꯑꯣꯗꯁꯨ ꯑꯩꯒꯤ ꯀꯥꯡꯈꯜꯒꯤ ꯃꯇꯥꯡꯗ ꯁꯨꯝ ꯍꯪꯉꯛꯏ, ꯑꯗꯣ ꯀꯗꯥꯏꯗꯒꯤ ꯂꯧꯕꯅꯣ ꯍꯥꯏꯅ, ꯑꯗꯣ ꯑꯗꯨꯒꯤꯁꯨ ꯄꯥꯎꯈꯨꯝ ꯄꯤꯖꯔꯛꯀꯦꯕꯀꯣ꯫ ꯃꯌꯥꯝꯁꯨ ꯆꯦꯟꯅꯤꯡꯕꯗꯣ ꯆꯦꯟꯕ ꯌꯥꯅꯕ꯫ ꯑꯍꯥꯟꯕ ꯀꯃꯦꯟꯁꯤꯅ ꯁꯣꯅꯤꯌꯥ ꯂꯥꯡꯅ ꯄꯤꯔꯛꯄꯀꯣ꯫ "ꯅꯪꯒꯤ ꯕꯦꯗꯁꯤꯠ ꯎꯕꯗ ꯑꯩꯁꯨ ꯂꯩꯔꯦ ꯅꯪꯒꯤ ꯂꯤꯡꯛꯇꯒꯤ, ꯑꯗꯣ ꯃꯣꯁꯀꯤꯇꯣ ꯅꯦꯠꯇꯣ ꯀꯗꯥꯏ ꯐꯪꯒꯦ, ꯄꯥꯝꯃꯦ꯫ ꯑꯗꯣ ꯑꯩꯒꯤ ꯀꯥꯡꯈꯜꯁꯦ ꯃꯅꯤꯄꯨꯔꯤ ꯀꯥꯡꯈꯜ ꯑꯦꯟ ꯕꯦꯗꯁꯤꯠ ꯍꯥꯏꯅ ꯑꯃ ꯏꯟꯁꯇꯥꯒ꯭ꯔꯥꯝ ꯄꯦꯖꯇ ꯂꯩꯕꯅꯦꯕꯀꯣ, ꯑꯗꯨꯗꯒꯤ ꯂꯧꯕꯅꯤ꯫ ꯑꯗꯣ 1900 ꯀꯣ, ꯁꯤꯄꯤꯡ ꯆꯥꯔꯖ ꯈꯔ ꯂꯧꯕꯅꯤꯀꯣ꯫ ꯂꯝ ꯅꯛꯑꯒꯗꯤ 50 ꯂꯧꯅꯤ, ꯑꯗꯨꯒ ꯈꯤꯇꯪ ꯂꯥꯞꯄꯒꯗꯤ 100 ꯑꯗꯨꯃꯥꯏꯅꯁꯨ ꯂꯧꯕꯅꯤ꯫ ꯑꯗꯣ ꯑꯁꯤꯅꯁꯨ ꯋꯥꯏ ꯁꯪꯉꯦ, ꯑꯩꯁꯨ ꯌꯥꯝꯅ ꯄꯥꯝꯖꯔꯦ ꯑꯁꯤꯁꯦ꯫ ꯃꯊꯪ ꯁꯨꯝ ꯌꯨꯝꯗ ꯈꯟꯕꯩ ꯑꯣꯏꯔꯗꯤ ꯑꯁꯤꯒꯨꯝꯕ ꯃꯆꯨ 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 ꯁꯨꯝ ꯑꯁꯤꯁꯦ ꯃꯜꯂꯛꯑꯒꯁꯨ ꯑꯗꯨꯝ ꯑꯁꯨꯃꯥꯏꯅ ꯗꯤꯖꯥꯏꯟꯁꯤꯅꯕꯨ ꯍꯦꯟꯅ ꯄꯥꯝꯃꯦ, ꯑꯁꯨꯃꯥꯏꯅ ꯁꯨꯝ ꯂꯧꯔꯅꯤ, ꯑꯁꯤꯅ ꯋꯥꯏ ꯁꯪꯉꯦꯕꯀꯣ꯫ ꯑꯗꯨꯒ ꯃꯌꯥꯝ ꯕꯦꯗꯁꯤꯠ ꯃꯇꯥꯡꯗꯅ, ꯕꯦꯗꯁꯤꯠꯁꯦ ꯈꯨꯂꯨꯝ ꯑꯃ ꯇꯧꯏ꯫ ꯋꯤꯟꯇꯔꯒꯤ ꯑꯣꯏꯅꯗꯤ ꯁꯤꯅ ꯈ꯭ꯋꯥꯏ ꯕꯦꯁꯅꯦꯕꯀꯣ꯫ ꯃꯌꯥꯝꯁꯨ ꯆꯦꯜꯂꯣ, ꯌꯥꯝ ꯀꯥꯟꯅꯕꯅꯤ, ꯍꯣꯡꯁꯨ ꯍꯣꯡꯕ꯫ ꯃꯌꯥꯝ ꯃꯊꯪꯒꯤ ꯀꯃꯦꯟꯁꯤꯅ ꯕꯦꯕꯤ ꯈꯦꯇ꯭ꯔꯤꯅ ꯄꯤꯔꯛꯄ ꯀꯃꯦꯟꯅꯤ꯫ ꯑꯁꯤꯒꯤ ꯀꯃꯦꯟꯁꯦ ꯑꯩ ꯄꯥ ꯄꯥꯅ ꯅꯣꯛꯑ ꯅꯣꯛꯑꯒ ꯄꯥꯈꯤꯕꯀꯣ꯫ ꯑꯗꯣ ꯃꯥꯅ ꯍꯥꯏꯔꯤꯁꯦ, "ꯀꯩꯅꯣ ꯅꯣꯏ ꯇꯥꯃꯣꯒꯤ ꯁꯛꯁꯦ ꯃꯌꯥꯁꯤꯒ ꯌꯥꯝ ꯊꯤꯌꯦ"ꯀꯣ꯫ ꯍꯣꯏ, ꯑꯩꯈꯣꯏ ꯇꯥꯃꯣꯁꯨ ꯌꯥꯝ ꯊꯤꯕꯅꯤ, ꯑꯩ ꯏꯁꯥꯃꯛꯁꯨ ꯌꯥꯝ ꯊꯤ꯫ ꯑꯩꯈꯣꯏ ꯏꯁꯥꯅ ꯑꯦꯛꯁꯦꯞ ꯇꯧꯖꯩꯕꯀꯣ꯫ ꯑꯩꯈꯣꯏ ꯀꯩꯁꯨ ꯏꯁꯥꯅ ꯏꯁꯥ ꯌꯥꯝ ꯐꯖꯩ ꯍꯥꯏꯅ ꯄꯣꯡꯖꯗꯅ ꯂꯩꯖꯕꯗꯨ ꯅꯠꯇꯦ꯫ ꯑꯩꯈꯣꯏ ꯑꯅꯤꯃꯛ ꯌꯥꯝ ꯊꯤꯖꯩꯌꯦꯕꯀꯣ꯫ ꯑꯩꯈꯣꯏ ꯑꯅꯤꯃꯛꯁꯨ ꯍꯥꯏꯌꯦꯕꯀꯣ, "ꯑꯁ, ꯅꯪꯁꯨ ꯊꯤꯈ꯭ꯔꯦꯗ, ꯑꯩꯁꯨ ꯊꯤꯈ꯭ꯔꯦꯗ, ꯑꯁ, ꯑꯅꯤꯃꯛ ꯊꯤꯕ ꯃꯥꯟꯅꯩꯌꯦꯅ" ꯑꯩꯈꯣꯏ ꯑꯅꯤꯃꯛꯁꯨ ꯐꯥꯒꯤ ꯇꯧꯅꯔꯒ ꯑꯗꯨꯃꯥꯏꯅ ꯉꯥꯡꯅꯩꯌꯦꯕꯀꯣ꯫ ꯑꯗꯣ ꯃꯌꯥꯝ ꯌꯨꯝ ꯄꯥꯜꯂꯛꯄꯗꯗꯤ ꯁꯛ ꯐꯖꯕ ꯊꯤꯕꯅ ꯀꯔꯤꯝ ꯃꯔꯨ ꯑꯣꯏꯔꯛꯇꯦꯕꯀꯣ꯫ ꯒ꯭ꯌꯥꯟ ꯇꯥꯕ, ꯅꯨꯡꯁꯤꯅꯅ ꯂꯩꯕ, ꯑꯗꯩ ꯑꯟꯗꯔꯁꯇꯦꯟꯗꯤꯡ ꯂꯩꯅꯕ ꯑꯁꯤꯁꯤꯅ ꯃꯔꯨꯅꯦꯕꯀꯣ꯫ ꯁꯛ ꯐꯖꯔꯒ ꯉꯥꯎꯁꯟꯅꯔꯒ ꯅꯤꯁꯥ ꯆꯥꯔꯒ ꯑꯃꯗꯤ ꯃꯃꯤꯠ ꯉꯥꯎꯁꯟꯅꯕ ꯅꯨꯄꯤ ꯑꯃꯗ ꯆꯒꯠ ꯆꯒꯠ ꯇꯧꯕ ꯑꯗꯨꯃꯥꯏꯅ ꯇꯧꯔꯒꯗꯤ ꯃꯥꯏ ꯃꯁꯛ ꯐꯖꯕꯗꯣ ꯌꯦꯡꯉꯒ ꯅꯨꯡꯉꯥꯏꯅ ꯂꯩꯒꯗꯕ ꯅꯠꯇꯦꯕ ꯋꯥꯈꯜꯗꯣꯀꯣ꯫ ꯑꯗꯨꯅ ꯒ꯭ꯌꯥꯟ ꯇꯥꯅ ꯂꯩꯕꯁꯤꯗꯒꯤ ꯍꯦꯟꯕ ꯀꯔꯤꯝ ꯂꯩꯇꯦꯕꯀꯣ꯫ ꯃꯊꯪꯒꯤ ꯀꯃꯦꯟꯁꯤꯅ ꯔꯤꯅꯥ ꯔꯥꯖꯀꯨꯃꯥꯔꯤꯅ, "ꯅꯤꯁꯥ, ꯅꯪ ꯅꯔꯥꯏꯕꯛ ꯌꯥꯝ ꯐꯩ, ꯅꯪꯒꯤ ꯍꯁꯕꯦꯟ ꯃꯁꯛ ꯊꯤꯔꯁꯨ ꯅꯨꯡꯉꯥꯏꯅ ꯊꯝꯕꯤ, ꯑꯗꯨꯅ ꯈ꯭ꯋꯥꯏ ꯃꯔꯨꯅꯤ" ꯍꯥꯏꯀꯣ꯫ "ꯗꯤꯕ꯭ꯌꯥꯁꯨ ꯌꯥꯝ ꯆꯥꯎꯔꯦ, ꯃꯥꯗꯤ ꯅꯪꯒꯤ ꯍꯁꯕꯦꯟꯒꯤ ꯗꯨꯄ꯭ꯂꯤꯀꯦꯠꯅꯤ꯫ ꯃꯊꯪ ꯅꯆꯥꯅꯨꯄꯥ ꯅꯪ ꯃꯥꯟꯕ ꯃꯁꯛ ꯐꯖꯕ ꯑꯃ ꯄꯣꯛꯑꯣ꯫ ꯍꯣꯏ, ꯃꯇꯨꯡ ꯇꯥꯕꯗ ꯏꯆꯥꯅꯨꯄꯥ ꯃꯁꯥꯒ ꯇꯨꯞ ꯇꯨꯞ ꯂꯥꯎꯕ, ꯑꯃ ꯄꯣꯛꯄꯁꯨ ꯑꯣꯏꯖꯔꯒꯦ꯫ ꯑꯗꯨꯒ ꯃꯌꯥꯝ, ꯑꯩꯈꯣꯏ ꯇꯥꯃꯣꯒꯤ ꯁꯝꯁꯦ ꯌꯥꯝ ꯅꯍꯥ ꯑꯣꯏꯅꯁꯨ ꯀꯦꯟꯈꯤꯕꯀꯣ, ꯏꯁꯤꯡꯅ ꯆꯥꯟꯅꯗꯅ ꯇꯧꯕꯤꯔꯥ ꯀꯔꯤꯅꯅꯣꯗꯤ ꯈꯪꯗ꯭ꯔꯦꯕꯀꯣ꯫ ꯃꯥꯏ ꯃꯁꯝꯁꯨ ꯌꯥꯝ ꯌꯥꯝꯅ ꯍꯧꯖꯔꯝꯃꯤ, ꯃꯥꯏ ꯃꯁꯥ ꯃꯁꯨꯁꯨ ꯃꯥꯏ ꯃꯁꯝ ꯍꯥꯟꯅꯩ ꯃꯁꯝꯗꯣ ꯍꯥꯏꯅ ꯁꯣꯟꯗꯅ ꯂꯩꯖꯩꯕꯀꯣ꯫ ꯑꯗꯨꯒ ꯋꯥꯡ ꯆꯥꯎꯖꯕꯒ ꯌꯥꯝꯅ ꯁꯝ ꯀꯩꯅꯣ ꯀꯦꯟꯈꯤꯕꯒ ꯑꯍꯟ ꯃꯥꯟꯖꯟꯈꯤꯕꯗꯨꯅꯦꯕꯀꯣ꯫ ꯁꯝ ꯍꯥꯏꯁꯤꯅꯗꯤ ꯃꯤ ꯍꯥꯏꯁꯦ ꯂꯨꯛ ꯑꯃꯁꯨ ꯄꯤꯕꯅꯤ, ꯐꯖꯊꯣꯛꯍꯟꯕꯅꯦꯕꯀꯣ꯫ ꯑꯗꯨꯅꯤ, ꯑꯗꯨꯒ ꯑꯩꯅ ꯃꯥ ꯅꯨꯡꯁꯤꯈ꯭ꯔꯤꯁꯦ ꯃꯥꯏ ꯃꯁꯛ ꯌꯦꯡꯉ ꯅꯨꯡꯁꯤꯈꯤꯕ ꯅꯠꯇꯦ꯫ ꯃꯥꯒ ꯑꯩꯒꯁꯦ ꯐꯖꯅ ꯋꯥꯔꯤ ꯁꯥꯟꯅꯔꯒ, ꯇꯥꯏꯝ ꯄꯤꯅꯔꯒ, ꯑꯗꯨꯃꯥꯏꯅ ꯇꯧꯔꯒ ꯑꯩꯅ ꯃꯥꯁꯦ ꯑꯦꯛꯁꯦꯞ ꯇꯧꯈꯤꯕꯅꯤ꯫ ꯃꯥꯒꯤ ꯏꯆꯝ ꯆꯝꯖꯕ ꯃꯑꯣꯡꯗꯨꯒ ꯑꯩꯅ ꯃꯥꯕꯨ ꯅꯨꯡꯁꯤꯈꯤꯕꯅꯦꯕꯀꯣ꯫ ꯑꯗꯨꯒ ꯃꯌꯥꯝ, ꯑꯩꯒꯤ ꯂꯥꯏꯐ ꯄꯥꯔꯠꯅꯔꯗ ꯆꯦꯜꯍꯟꯅꯤꯡꯕ ꯒꯨꯟ ꯍꯥꯏꯔꯒꯗꯤꯀꯣ, ꯌꯥꯝ ꯏꯪ ꯇꯞꯆꯕ, ꯁꯥꯎꯒꯟꯗꯕ, ꯁꯤ ꯃꯥꯏ ꯇꯥꯟꯅꯕ ꯌꯥꯕꯀꯣ, ꯑꯗꯨ ꯉꯥꯎꯁꯤꯟꯅꯗꯕ, ꯑꯗꯩꯗꯤ ꯄꯨꯛꯆꯦꯜ ꯆꯥꯎꯕ, ꯃꯤꯅꯨꯡꯁꯤ ꯆꯦꯟꯕ, ꯑꯁꯤꯅꯦꯕ ꯑꯩꯅ ꯄꯥꯝꯃꯤꯁꯦ꯫ ꯑꯗꯨꯃꯛꯁꯨ ꯑꯩ ꯅꯨꯄꯥꯗꯨꯒꯁꯨ ꯆꯦꯜꯂꯤ, ꯑꯗꯨꯅꯁꯨ ꯑꯩꯅ ꯌꯥꯝꯅ ꯃꯥꯕꯨ ꯅꯨꯡꯁꯤꯈꯤ, ꯌꯥꯝ ꯊꯥꯖꯈꯤꯕꯀꯣ꯫ ꯑꯩ ꯃꯉꯣꯟꯗ ꯌꯥꯝ ꯇ꯭ꯔꯁ ꯇꯧꯔꯒ ꯃꯉꯣꯟꯗ ꯑꯦꯛꯁꯦꯞ ꯇꯧꯈꯤꯕꯅꯦꯕꯀꯣ꯫ ꯉꯁꯤ ꯐꯥꯎꯕꯗꯤ ꯑꯩꯅ ꯈꯟꯖꯈꯤꯕꯗꯨ ꯃꯥ ꯉꯁꯤ ꯐꯥꯎꯕ ꯀꯥꯏꯍꯟꯗꯦ, ꯀꯥꯏꯁꯨ ꯀꯥꯏꯍꯜꯂꯣꯏ ꯈꯜꯂꯤ꯫ ꯃꯁꯥꯒꯤ ꯑꯁꯦꯡꯕ ꯕꯤꯍꯦꯕꯤꯌꯔ ꯍꯥꯏꯕꯁꯤꯗꯤꯀꯣ, ꯆꯦꯟꯖ ꯁꯨꯡꯑꯣꯏ ꯑꯣꯏꯔꯣꯏꯕꯀꯣ, ꯇꯧꯁꯤꯟꯅꯕꯇꯅꯦꯕꯀꯣ, ꯂꯩꯃꯤꯟꯅꯔꯒ ꯁꯨꯝ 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 ꯇꯞ ꯇꯞꯅ ꯈꯪꯉꯛꯇꯣꯏꯁꯦꯀꯣ, ꯑꯗꯨꯃꯛꯇꯤ ꯑꯣꯏꯗꯦ ꯃꯥꯁꯨꯀꯣ꯫ ꯑꯗꯨꯅ ꯑꯩꯈꯣꯏ ꯑꯅꯤꯁꯦ ꯆꯥꯟꯅꯕ ꯆꯥꯟꯅꯗꯕ, ꯐꯖꯕ ꯐꯖꯗꯕ, ꯑꯩꯈꯣꯏ ꯅꯨꯡꯉꯥꯏꯔꯒ ꯂꯣꯏꯔꯦ꯫ ꯃꯌꯥꯝ ꯃꯥꯡꯗ ꯐꯖꯕꯗꯨꯅ ꯃꯔꯨ ꯅꯠꯇꯦꯕꯀꯣ, ꯃꯅꯨꯡꯗ ꯅꯨꯡꯉꯥꯏꯕ, ꯋꯥꯈꯜ ꯏꯪꯅ ꯍꯔꯥꯎ ꯇꯌꯥꯝꯅ ꯂꯩꯕꯗꯣ, ꯑꯗꯨꯗꯨꯅꯤ꯫ ꯑꯗꯨꯒ ꯃꯌꯥꯝ, ꯑꯩꯒꯤ ꯉꯁꯤꯒꯤ ꯚꯤꯗꯤꯑꯣꯁꯤꯗ ꯌꯨꯝ ꯄꯥꯟꯖꯗ꯭ꯔꯤꯕ ꯂꯩꯁꯥꯕꯤ ꯃꯌꯥꯝ ꯍꯥꯏꯔꯒꯦꯀꯣ, ꯑꯗꯨꯗ ꯏꯁꯥꯒꯤ ꯂꯥꯏꯐ ꯄꯥꯔꯠꯅꯔꯁꯦ ꯌꯥꯝ ꯃꯨꯟꯅ ꯈꯟꯕꯤꯌꯨ꯫ ꯁꯛ ꯐꯖꯕ, ꯄꯩꯁꯥ ꯄꯥꯏꯕ, ꯌꯨꯝ ꯐꯖꯕ, ꯑꯗꯨꯒ ꯀꯜꯂꯛꯎꯅꯨ, ꯑꯗꯨꯁꯤꯡꯗꯣ ꯀꯔꯤꯝꯇ ꯀꯥꯟꯅꯗꯕꯅꯦꯕꯀꯣ꯫ ꯅꯨꯄꯥꯅꯕꯨ ꯒ꯭ꯌꯥꯟ ꯇꯥꯔꯒꯗꯤ ꯑꯗꯨ ꯃꯌꯥꯝꯗꯣ ꯂꯣꯏꯅ ꯁꯨꯝ ꯐꯪꯒꯅꯤ, ꯍꯧꯖꯤꯛ ꯍꯧꯖꯤꯛꯃꯛ ꯅꯠꯇ꯭ꯔꯒꯁꯨ ꯐ꯭ꯌꯨꯆꯔꯗꯁꯨꯀꯣ, ꯐ꯭ꯌꯨꯆꯔꯗ ꯁꯨꯝ ꯐꯪꯉꯛꯇꯣꯏꯅꯤ, ꯒ꯭ꯌꯥꯟ ꯍꯥꯏꯁꯤꯅ ꯇꯥꯔꯒꯗꯤꯀꯣ꯫ ꯑꯗꯨꯅ ꯒ꯭ꯌꯥꯟ ꯇꯥꯕ ꯑꯣꯏꯅ ꯈꯟꯕꯤꯌꯨ꯫ ꯃꯤꯠ ꯉꯥꯎꯗꯕ, ꯁꯛ ꯐꯖꯕꯅꯁꯨ ꯀꯩꯁꯨ ꯀꯥꯟꯅꯕ ꯅꯠꯇꯦꯕꯀꯣ, ꯑꯗꯨ ꯃꯌꯥꯝꯗꯣ ꯉꯥꯏꯍꯥꯛꯀꯤ ꯋꯥꯔꯤꯅꯦꯕꯀꯣ꯫ ꯑꯗꯨꯅ ꯋꯥꯔꯤ ꯁꯥꯟꯅꯕ ꯃꯇꯝꯗ ꯐꯖꯅ ꯈꯪꯗꯣꯛꯑꯣ, ꯑꯩ ꯅꯨꯄꯥꯁꯦ ꯀꯔꯝꯕ ꯀ꯭ꯋꯥꯂꯤꯇꯤ ꯆꯦꯟꯒꯦ ꯈꯣꯠꯀꯦꯗꯣ ꯑꯗꯨꯃꯥꯏꯅ꯫ ꯑꯗꯨꯒ ꯃꯌꯥꯝ, ꯉꯁꯤ ꯅꯣꯡꯉꯥꯜꯂꯛꯄꯗ ꯌꯥꯝ ꯊꯥꯖꯗꯕ ꯄꯥꯎ ꯑꯃꯁꯨ ꯇꯥꯏ, ꯐꯥꯔꯃꯔ ꯂꯥꯏꯔꯦꯝꯕ ꯌꯨꯇ꯭ꯌꯨꯕꯔꯒꯤ ꯋꯥꯏꯐ ꯂꯩꯈꯤꯗ꯭ꯔꯦ ꯍꯥꯏꯕꯗꯣ꯫ ꯌꯥꯝ ꯌꯥꯝ ꯊꯥꯖꯗꯦꯕꯀꯣ꯫ ꯑꯩ ꯏꯁꯥꯃꯛꯁꯨ ꯌꯥꯝ ꯅꯨꯡꯉꯥꯏꯇꯦ, ꯃꯣꯏ ꯐꯦꯃꯤꯂꯤꯗꯤ ꯀꯃꯥꯏꯅ ꯇꯧꯔꯝꯒꯅꯤ, ꯑꯗꯣ ꯅꯥꯔꯒ ꯂꯩꯈꯤꯗꯕ ꯍꯥꯏꯕꯁꯨ ꯅꯠꯇꯕꯅꯤꯅꯀꯣ, ꯌꯥꯝ ꯊꯥꯖꯗꯦꯕ꯫ ꯃꯆꯥꯁꯤꯡꯒꯤꯁꯨ ꯈꯜꯂꯨꯔꯒ ꯌꯥꯝ ꯌꯥꯝ ꯅꯨꯡꯉꯥꯏꯇꯦ, ꯑꯉꯥꯡꯁꯤꯡꯒꯤꯁꯨ꯫ ꯑꯗꯣ ꯂꯩꯈꯤꯗꯕ ꯃꯥꯁꯨ ꯂꯥꯏꯔꯩꯂꯦꯟꯗ ꯏꯪꯅ ꯆꯤꯛꯅ ꯅꯨꯡꯉꯥꯏꯅ ꯄꯣꯊꯥꯅ ꯂꯩꯔꯁꯅꯨꯀꯣ꯫ ꯑꯗꯨꯒ ꯂꯩꯍꯧꯔꯤꯕ ꯃꯣꯏꯒꯤ ꯐꯦꯃꯤꯂꯤꯁꯨ ꯊꯧꯅꯥ ꯍꯥꯞꯄꯤꯕ꯫ ꯃꯌꯥꯝ ꯅꯤꯡꯊꯝꯊꯥ ꯌꯧꯔꯕꯅꯤꯅ ꯉꯟ ꯉꯟꯅ ꯁꯨꯝ ꯆꯥꯛ ꯆꯥꯊꯣꯛꯑꯦ꯫ ꯀꯣꯟ ꯐꯦꯡꯕꯁꯨ ꯌꯥꯝꯅ ꯏꯪꯕꯅꯤꯅꯀꯣ꯫ ꯑꯗꯨꯗꯨꯅ ꯉꯟ ꯉꯟꯅ ꯁꯨꯝ ꯄꯨꯡ 6, 6:30ꯗ ꯆꯥꯊꯣꯛꯑꯅꯤ, ꯄꯨꯡ 7ꯇ ꯀꯣꯟ ꯐꯦꯡꯕ ꯂꯣꯏꯔꯛꯑꯅꯤ꯫ ꯑꯗꯨꯒ ꯁꯨꯝ ꯐꯃꯨꯡꯗ ꯀꯥꯔꯦ ꯑꯉꯥꯡꯒ ꯑꯗꯨꯃꯥꯏꯅ ꯇꯧꯔꯒ꯫ ꯑꯗꯣ ꯇꯨꯝꯗ꯭ꯔꯤ ꯃꯃꯥꯡꯁꯤꯗ ꯑꯩ ꯍꯌꯦꯡꯁꯦ ꯀꯣꯛ ꯂꯨꯊꯣꯛꯇꯣꯏꯅꯤ꯫ ꯑꯗꯨꯅ ꯊꯥꯎ ꯇꯩꯁꯜꯂꯒ ꯇꯨꯝꯒꯦ ꯇꯧꯕꯅꯦꯕꯀꯣ꯫ ꯊꯥꯎ ꯇꯩꯁꯜꯂꯒ ꯅꯣꯡꯉꯥꯜꯂ ꯀꯣꯛ ꯂꯨꯕꯁꯦ ꯁꯝꯒꯁꯦ ꯃꯣꯟ ꯃꯣꯟ ꯂꯥꯎꯔ ꯅꯨꯡꯉꯥꯏꯕꯅꯦ꯫ ꯑꯗꯨꯒ ꯃꯌꯥꯝ ꯑꯩꯅ ꯍꯧꯖꯤꯛ ꯍꯧꯖꯤꯛ ꯁꯤꯖꯤꯟꯅꯔꯤꯕ ꯊꯥꯎꯁꯨ ꯎꯠꯆꯔꯛꯀꯦꯕꯀꯣ꯫ ꯃꯌꯥꯝ ꯑꯁꯤꯗ ꯂꯩꯖꯔꯦ ꯅꯦꯆꯔꯁꯤꯌꯣꯔꯒꯤ ꯖꯣꯡꯇꯦꯜ ꯑꯣꯏꯜ ꯑꯁꯤꯒꯤ ꯑꯥꯌꯨꯔꯚꯦꯗꯤꯛ ꯍꯦꯌꯔ ꯀꯦꯌꯔ ꯁꯤꯀ꯭ꯔꯦꯠ ꯑꯁꯤꯗ ꯕ꯭ꯔꯥꯍꯃꯤ, ꯑꯣꯅꯤꯌꯟ ꯁꯤꯗ, ꯐꯦꯅꯨꯒ꯭ꯔꯤꯛ, ꯀꯔꯤ ꯂꯤꯚꯁ ꯑꯃꯗꯤ ꯁꯦꯁꯝ ꯑꯣꯏꯜ ꯌꯥꯎꯋꯦꯕꯀꯣ꯫ ꯑꯁꯤꯁꯤꯅ ꯁꯦꯐ ꯑꯃꯗꯤ ꯇꯣꯛꯁꯤꯟ ꯐ꯭ꯔꯤ ꯑꯣꯏ ꯑꯃꯗꯤ ꯁꯤꯁꯇꯦꯃꯦꯇꯤꯛ ꯐ꯭ꯔꯦꯒ꯭ꯔꯦꯟꯁ, ꯁꯜꯐꯦꯠꯁ, ꯄꯦꯔꯥꯕꯦꯟꯁ ꯌꯥꯎꯗꯦꯕꯀꯣ꯫ ꯅꯨꯡꯗꯥꯡꯗ ꯑꯩꯈꯣꯏꯅ ꯖꯣꯡꯇꯦꯜ ꯑꯣꯏꯜ ꯑꯁꯤꯅ ꯔꯤꯒꯨꯂꯔ ꯃꯁꯥꯖ ꯇꯧꯕꯤꯔꯒꯗꯤ ꯀꯥꯟꯅꯕꯗꯣ ꯍꯦꯟꯅ ꯈꯪꯒꯅꯤ꯫ ꯕꯦꯁ ꯔꯤꯖꯜꯠꯁꯀꯤ ꯑꯣꯏꯅ ꯊꯥꯎ ꯑꯁꯤ ꯇꯩꯕꯤꯔꯒ ꯁꯝ ꯂꯨꯊꯣꯛꯄꯤꯕ ꯃꯇꯝꯗ ꯅꯦꯆꯔꯁꯤꯌꯣꯔꯒꯤ ꯖꯣꯡ ꯁꯦꯝꯄꯨꯁꯤꯅ ꯂꯨꯊꯣꯛꯄꯤꯕꯀꯣ꯫ ꯑꯁꯤꯒꯤ ꯊꯥꯎꯁꯤꯒꯤ ꯄ꯭ꯔꯥꯏꯁꯁꯤꯁꯨ ꯀꯩꯁꯨ ꯇꯥꯡꯕꯗꯣ ꯑꯣꯏꯗꯕꯅꯦꯕ꯫ ꯃꯌꯥꯝ, ꯑꯩꯁꯨ ꯍꯧꯖꯤꯛ ꯇꯩꯕ ꯍꯧꯖꯔꯛꯑꯒꯦꯀꯣ꯫ ꯁꯝꯁꯦ ꯀꯦꯟꯕꯅꯁꯨ ꯂꯣꯏꯔꯦ꯫ ꯑꯁꯤꯒꯤ ꯂꯥꯏꯟꯒꯁꯦ ꯌꯥꯝꯅ ꯄꯥꯛꯊꯣꯛꯑꯦ ꯍꯥꯏꯇꯥꯔꯦꯀꯣ꯫ ꯀꯦꯟꯃꯟꯗꯅ ꯂꯋꯥꯏ ꯁꯝꯒꯁꯦ ꯌꯥꯎꯗ꯭ꯔꯦ, ꯁꯝꯒꯁꯦ ꯌꯥꯗ꯭ꯔꯦ꯫ ꯑꯗꯨꯅ ꯊꯥꯎ ꯑꯐꯕ, ꯑꯩꯈꯣꯏꯒꯤ ꯀꯦꯃꯤꯀꯦꯜꯁ ꯌꯥꯎꯗꯕ ꯑꯣꯏꯅ ꯑꯩꯅ ꯁꯤꯖꯤꯟꯅꯕꯅꯦꯕꯀꯣ꯫ ꯀꯦꯃꯤꯀꯦꯜꯁ ꯌꯥꯎꯕꯗꯤ ꯃꯌꯥꯝꯁꯨ ꯁꯤꯖꯤꯟꯅꯕꯤꯔꯨꯅꯨ, ꯁꯦꯝꯄꯨꯕꯨ ꯑꯣꯏꯔꯣ, ꯊꯥꯎꯕꯨ ꯑꯣꯏꯔꯣ꯫ ꯀꯦꯃꯤꯀꯦꯜꯁꯤꯅ ꯑꯩꯈꯣꯏ ꯀꯣꯟꯅ ꯇꯞ ꯇꯞꯅ ꯂꯣꯏꯅ ꯁꯣꯛꯂꯛꯏ ꯉꯥꯛꯇꯅꯦꯕꯀꯣ꯫ ꯑꯩꯈꯣꯏꯅ ꯍꯥꯟꯅ ꯈꯪꯗꯗꯅ ꯁꯨꯝ ꯄꯪꯇꯩꯗ ꯇꯩꯁꯟꯅꯔꯝꯃꯤ, ꯊꯥꯎ ꯑꯣꯏꯔ ꯂꯣꯏꯔꯦ, ꯁꯦꯝꯄꯨ ꯑꯣꯏꯔ ꯂꯣꯏꯔꯦ ꯍꯥꯏꯅꯀꯣ꯫ ꯑꯗꯣ ꯌꯥꯝ ꯐꯠꯂꯝꯗ꯭ꯔꯦ꯫ ꯑꯩꯈꯣꯏꯅ ꯇꯩꯕꯗꯀꯣ ꯁꯪꯈꯣꯡꯗ ꯁꯨꯃꯥꯏꯅ ꯐꯖꯅ ꯇꯩꯕꯤꯕ꯫ ꯁꯝꯁꯦ ꯌꯥꯗ꯭ꯔꯦ꯫ ꯊꯥꯎꯁꯨ ꯇꯩꯕ ꯂꯣꯏꯔꯕꯅꯤꯅ ꯍꯧꯖꯤꯛ ꯃꯥꯏ ꯇꯥꯊꯣꯛꯎꯔꯒꯦ, ꯈꯣꯡ ꯈꯨꯠ ꯍꯥꯝꯗꯣꯛꯎꯔꯒꯦ, ꯑꯗꯨ ꯂꯣꯏꯔꯒ ꯍꯤꯞꯅꯕ ꯇꯧꯔꯅꯤ꯫ ꯑꯗꯨꯒ ꯃꯌꯥꯝ, ꯅꯦꯆꯔꯁꯣꯔꯒꯤ ꯖꯣꯡꯇꯦꯜ ꯑꯣꯏꯜꯁꯦ ꯌꯥꯝꯅ ꯅꯦꯆꯔꯦꯜ ꯑꯣꯏ, ꯁꯥꯏꯟꯇꯤꯐꯤꯀꯦꯂꯤ ꯄ꯭ꯔꯨꯐ ꯑꯣꯏꯔꯕ ꯑꯩꯈꯣꯏꯒꯤ micro circulation of blood promote ꯇꯧꯋꯦꯕꯀꯣ꯫ ꯑꯗꯨꯒ ꯃꯌꯥꯝ, ꯑꯁꯤꯒꯤ ꯊꯦꯔꯥꯄꯤꯁꯦ ꯊꯥꯏꯅꯗꯒꯤ ꯁꯨꯝ ꯁꯤꯖꯤꯟꯅꯔꯒ ꯂꯥꯛꯑꯕꯅꯦꯕ꯫ ꯊꯥꯏꯅꯗꯒꯤ ꯁꯨꯝ ꯇꯧꯔꯒ ꯂꯥꯛꯑꯕ ꯍꯦꯌꯔ ꯀꯦꯌꯔ ꯁꯤꯀ꯭ꯔꯦꯠ ꯑꯁꯦ ꯍꯧꯖꯤꯛꯇꯤ ꯕꯣꯇꯜꯗ ꯑꯣꯏꯅ ꯂꯥꯛꯑꯦꯕꯀꯣ, 150 mlꯗ ꯀꯝꯄꯦꯅꯤ ꯂꯣꯒꯣꯒ ꯅꯞꯆꯔꯒꯀꯣ꯫ ꯑꯗꯨꯒ ꯑꯁꯤꯁꯦ ꯌꯥꯝ ꯁꯦꯐꯁꯨ ꯑꯣꯏ, ꯅꯦꯆꯔꯦꯜ ꯏꯟꯒ꯭ꯔꯤꯗꯤꯌꯦꯟꯁꯁꯨ ꯁꯦꯝꯕ ꯑꯣꯏꯗꯣꯏꯅꯤ, ꯑꯗꯨꯒ ꯍꯥꯔꯝꯐꯨꯜ ꯀꯦꯃꯤꯀꯦꯜꯁ ꯀꯩꯝꯇ ꯌꯥꯎꯗꯦꯕꯀꯣ꯫ ꯑꯗꯨꯒ ꯃꯌꯥꯝ, ꯅꯦꯆꯔꯁꯣꯔꯒꯤ ꯖꯣꯡꯇꯦꯜ ꯑꯣꯏꯜꯁꯦ ISO, GMP ꯑꯃꯗꯤ IU certified ꯑꯣꯏꯌꯦꯕꯀꯣ꯫ ꯃꯌꯥꯝ, ꯑꯩꯒꯤ ꯗꯦꯁꯀ꯭ꯔꯤꯞꯁꯟꯗ ꯂꯤꯡꯛ ꯍꯥꯞꯆꯔꯝꯃꯒꯦ, ꯃꯌꯥꯝꯁꯨ ꯆꯪꯉꯒ ꯑꯁꯤꯒꯤ ꯅꯦꯆꯔꯁꯣꯔꯒꯤ ꯖꯣꯡꯇꯦꯜ ꯑꯣꯏꯜꯁꯦ ꯁꯣꯏꯗꯅ ꯁꯤꯖꯤꯟꯅꯕꯤꯌꯨ, ꯌꯥꯝ ꯀꯥꯟꯅꯕꯅꯤ꯫ ꯃꯌꯥꯝ, ꯉꯁꯤꯒꯤ ꯚꯤꯗꯤꯑꯣꯁꯤꯗꯤ ꯁ꯭ꯋꯥꯏꯗ ꯁꯨꯝ ꯂꯣꯏꯁꯤꯟꯖꯔꯒꯦ꯫ ꯃꯌꯥꯝ ꯇꯨꯝꯅꯕ ꯇꯧꯔꯒꯦꯕꯀꯣ, ꯏꯪꯕꯅꯁꯨ ꯂꯣꯏꯔꯦ꯫ Good night.